ꯃꯌꯥꯝꯕꯨ ꯃꯤꯔꯥ ꯊꯣꯛꯆꯣꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯕꯤꯅꯥ ꯃꯣꯏꯔꯥꯡ꯫ ꯊꯝꯕꯧ ꯃꯥꯒꯤ ꯃꯄꯥ ꯑꯃꯗꯤ ꯃꯃꯥ ꯑꯇꯣꯝꯕꯤꯅ ꯌꯥꯝꯅ ꯂꯨꯅ ꯆꯥꯟꯅ ꯇꯧꯕꯤꯔꯝꯃꯤ꯫ ꯊꯝꯕꯧꯅ ꯄꯣꯛꯄꯒ ꯏꯀꯨꯏ ꯀꯨꯏꯗꯅ ꯃꯥꯒꯤ ꯑꯄꯣꯛꯄꯤ ꯃꯃꯥꯗꯤ ꯂꯩꯈꯤꯔꯝꯗꯦ꯫ ꯅꯧꯅ ꯃꯃꯥꯒ ꯁꯦꯠꯅꯔꯕ ꯊꯝꯕꯧ ꯃꯥꯒꯤ ꯃꯄꯥ ꯆꯥꯎꯔꯦꯜꯅ ꯑꯗꯨꯛꯀꯤ ꯃꯇꯤꯛ ꯂꯨꯅ ꯇꯧꯕꯤꯔꯝꯃꯤ꯫ ꯑꯋꯥꯠꯄ ꯑꯃꯠꯇ ꯂꯩꯍꯜꯂꯝꯗꯦ꯫ ꯆꯥꯅꯤꯡꯕꯗ ꯆꯥ, ꯁꯦꯠꯅꯤꯡꯕꯗ ꯁꯦꯠ ꯇꯧꯗꯨꯅ ꯅꯨꯡꯉꯥꯏꯅ ꯂꯩꯍꯜꯂꯝꯃꯤ꯫ ꯆꯥꯎꯔꯦꯜꯅ, "ꯍꯥꯏ, ꯃꯃꯥ, ꯅꯆꯥꯅꯨꯄꯥꯁꯦ ꯃꯥꯒꯤ ꯋꯥꯈꯜ ꯅꯨꯡꯉꯥꯏꯇꯅꯕ ꯊꯕꯛ ꯇꯧꯕ ꯌꯥꯔꯣꯏꯀꯣ꯫ ꯃꯕꯨꯛꯅꯤꯡ ꯅꯨꯡꯁꯤꯍꯟꯕ ꯌꯥꯗꯦ ꯏꯆꯥꯁꯦ꯫" ꯏꯕꯦꯇꯣꯝꯕꯤꯅ, "ꯍꯣꯏ ꯃꯣꯏꯕꯥꯖꯤ, ꯑꯩꯅ ꯊꯝꯕꯧꯁꯦ ꯑꯩꯒꯤ ꯍꯦꯛ ꯄꯣꯛꯆꯕ ꯏꯆꯥꯅꯤ ꯈꯜꯂꯒ ꯂꯨꯅ ꯇꯧꯖꯔꯤꯕꯅꯤ꯫ ꯃꯥꯒꯤ ꯑꯄꯥꯝꯕꯇꯅꯤ ꯑꯩꯅ ꯃꯅꯤꯡ ꯊꯨꯡꯅꯅꯕ ꯍꯣꯠꯅꯔꯤꯕꯁꯦ꯫" "ꯑꯗꯨꯅꯤ, ꯑꯗꯨꯅꯤ, ꯑꯐꯕ ꯃꯃꯥ ꯑꯃ ꯍꯥꯏꯕꯁꯤꯗꯤ꯫ ꯍꯩꯃꯥ, ꯉꯥꯏꯈꯣꯅꯦ, ꯃꯥꯕꯨ ꯀꯗꯥꯏꯗ ꯆꯠꯈꯤꯕꯒꯦ? ꯏꯆꯥꯗꯨ ꯎꯗꯦꯅꯦ꯫" "ꯃꯃꯥꯟꯅꯕꯁꯤꯡꯒ ꯆꯥꯛ ꯆꯥꯅꯅꯤ ꯍꯥꯏꯔꯝꯃꯤ, ꯃꯣꯏꯕꯥꯖꯤ꯫" "ꯑꯣ, ꯐꯔꯦ, ꯐꯔꯦ꯫" ꯑꯁꯨꯝꯅ ꯊꯝꯕꯧ ꯃꯃꯥ ꯃꯄꯥꯅ ꯑꯗꯨꯛꯀꯤ ꯃꯇꯤꯛ ꯀꯦꯅ ꯃꯧꯅ ꯌꯣꯛꯂꯛꯂꯝꯃꯤ꯫ ꯊꯝꯕꯧ ꯃꯃꯥꯟꯅꯕꯁꯤꯡꯒ ꯆꯥꯛ ꯆꯥꯅꯐꯝꯗ ꯅꯨꯡꯉꯥꯏ ꯅꯨꯡꯉꯥꯏꯕ ꯋꯥꯔꯤ ꯀꯌꯥ ꯁꯥꯟꯅꯔꯝꯃꯤ꯫ ꯇꯣꯝꯆꯧꯅ, "ꯏꯇꯥꯎ ꯊꯝꯕꯧ, ꯏꯇꯥꯎꯒꯤ ꯃꯄꯣꯛꯁꯤꯗꯤ ꯑꯩꯈꯣꯏ ꯇꯤꯟꯅꯔꯤꯕꯁꯤꯡꯁꯤꯒꯤ ꯃꯅꯨꯡꯗ ꯇꯝꯖꯅꯤꯡꯉꯥꯏꯅꯤꯗꯣ꯫ ꯑꯩꯈꯣꯏꯅ ꯑꯣꯏꯒꯦ ꯐꯪꯂꯔꯣꯏꯗ꯭ꯔꯕꯅꯤ꯫" ꯀꯣꯔꯧꯅ, "ꯑꯗꯨꯅꯤ꯫ ꯑꯁ, ꯏꯇꯥꯎ ꯊꯝꯕꯧ, ꯃꯁꯤꯃꯗꯤ ꯀꯜꯂꯛꯏꯍꯦ꯫ ꯑꯗꯣ ꯉꯥꯏꯈꯣ ꯏꯇꯥꯎ, ꯐꯖꯕꯤꯗꯨꯕꯨ ꯀꯝꯗꯧꯔꯤꯒꯦ ꯅꯕꯥꯅꯤꯕꯣ? ꯅꯠꯇꯦ, ꯑꯗꯨꯝ ꯅꯨꯡꯁꯤꯅꯔꯒ ꯂꯨꯍꯣꯡꯗꯕꯤ ꯂꯩꯒꯦ ꯍꯥꯏꯔꯕ꯭ꯔꯣ?" ꯀꯂꯥꯅ, "ꯍꯣꯏꯅꯦ ꯏꯇꯥꯎ ꯊꯝꯕꯧ, ꯑꯁ, ꯅꯕꯥꯅꯤꯒꯤꯁꯦ ꯀꯨꯏꯗꯤ ꯀꯨꯏꯔꯦꯍꯦ꯫ ꯅꯨꯄꯤꯅ ꯂꯤꯗ ꯂꯤꯁꯤꯜꯂꯛꯂꯗꯤ ꯐꯖꯐꯝ ꯈꯪꯗꯕꯅꯤꯗ ꯏꯇꯥꯎ꯫ ꯑꯗꯨꯏ ꯁꯔꯨꯛ ꯇꯒꯠ ꯇꯒꯠ ꯇꯦꯛꯂꯤꯉꯩꯁꯤꯗ ꯀꯣꯛ ꯄꯨꯁꯤꯜꯍꯧꯗ꯫ ꯅꯠꯇ꯭ꯔꯅꯦ ꯏꯇꯥꯎ ꯃꯌꯥꯝ, ꯀꯔꯤ ꯍꯥꯏꯒꯦ?" ꯊꯝꯕꯧꯅ, "ꯑꯁ, ꯅꯣꯏ ꯃꯌꯥꯝꯁꯤꯅ ꯑꯩꯒꯤ ꯋꯥꯔꯤ ꯅꯠꯇ꯭ꯔꯕꯗꯤ ꯂꯩꯇ꯭ꯔꯕꯣ? ꯅꯣꯏ ꯅꯣꯏꯒꯤꯁꯨ ꯈꯔ ꯁꯥꯁꯤꯗ꯫ ꯑꯩꯒꯤ ꯃꯔꯝꯒꯤ ꯋꯥꯔꯤ ꯁꯥꯟꯅꯅꯕ ꯆꯥꯛ ꯁꯤꯟꯕꯒ ꯆꯞ ꯃꯥꯟꯅꯔꯦ ꯑꯣꯏꯕ꯫" ꯇꯣꯝꯆꯧꯅ, "ꯑꯣ, ꯏꯇꯥꯎꯒꯤ ꯋꯥꯔꯤꯅ ꯈꯔ ꯅꯨꯡꯉꯥꯏꯇꯧꯅꯤꯗ꯫ ꯑꯗꯨ ꯏꯇꯥꯎ, ꯏꯇꯥꯎ ꯀꯂꯥꯅ ꯍꯥꯏꯁꯨ ꯍꯥꯏꯕꯅꯤ, ꯀꯣꯛ ꯄꯨꯁꯤꯜꯂꯣꯗꯅ꯫ ꯌꯥꯝ ꯀꯨꯏꯅ ꯅꯨꯡꯁꯤꯅꯕꯁꯦ ꯊꯨꯡꯅꯗꯦ ꯍꯥꯏꯕꯅꯤꯀꯣ꯫ ꯍꯌꯦꯡ ꯀꯥꯞ ꯇꯥꯔꯒ ꯂꯩꯍꯧꯖꯅꯤ꯫ ꯍꯥꯏꯕꯤꯗ ꯍꯥꯏꯖꯁꯅꯨ꯫" ꯑꯁꯤ ꯍꯥꯏꯔꯗꯨꯅ ꯃꯌꯥꯝ ꯑꯗꯨ ꯋꯥ ꯂꯧꯅ ꯅꯣꯛꯂꯝꯃꯤ꯫ ꯊꯝꯕꯧ ꯑꯃꯗꯤ ꯐꯖꯕꯤ ꯆꯍꯤ 6 ꯍꯦꯟꯅ ꯅꯨꯡꯁꯤꯅꯔꯛꯄꯅ ꯍꯧꯖꯤꯛꯇꯤ ꯌꯨꯝ ꯀꯩ ꯄꯥꯟꯕ ꯌꯥꯕꯒꯤ ꯃꯇꯝ ꯆꯞ ꯆꯥꯕ ꯑꯣꯏꯁꯤꯜꯂꯛꯂꯝꯃꯤ꯫ ꯃꯇꯝ ꯈꯔꯒꯤ ꯇꯨꯡꯗ ꯏꯕꯦꯇꯣꯝꯕꯤ ꯃꯆꯥꯅꯨꯄꯤ ꯑꯃꯒ ꯅꯨꯄꯥ ꯑꯃꯒ ꯐꯪꯖꯔꯝꯃꯤ꯫ ꯃꯁꯤꯒꯤ ꯃꯇꯨꯡ ꯊꯝꯕꯧꯕꯨ ꯇꯥꯊꯤꯅ ꯇꯧꯕ ꯍꯧꯔꯛꯂꯝꯃꯤ꯫ ꯃꯕꯨꯛ ꯊꯣꯛꯀꯤ ꯃꯆꯥ ꯐꯪꯖꯔꯕꯗ ꯄꯣꯛꯇꯕ ꯃꯆꯥꯕꯨ ꯅꯣꯡꯃ ꯅꯣꯡꯃꯒꯤ ꯇꯥꯊꯤꯕ ꯍꯧꯔꯛꯂꯝꯃꯤ꯫ ꯃꯄꯨꯔꯣꯏꯕ ꯆꯥꯎꯔꯦꯜꯁꯨ ꯅꯨꯄꯤ ꯑꯇꯣꯝꯕꯤꯅ ꯅꯣꯡꯃ ꯅꯣꯡꯃꯒꯤ ꯐꯠꯇꯕ ꯀꯌꯥ ꯏꯟꯁꯤꯟꯕ ꯍꯧꯔꯛꯄꯗꯒꯤ ꯃꯆꯥ ꯊꯝꯕꯧꯕꯨ ꯊꯑꯣꯏꯔꯛꯇꯕ ꯍꯧꯔꯛꯂꯝꯃꯤ꯫ ꯊꯝꯕꯧꯒꯤ ꯃꯅꯦ ꯌꯥꯝ ꯍꯩꯁꯤꯡꯕꯤ ꯑꯃ ꯂꯩꯔꯝꯃꯤ꯫ ꯅꯣꯡꯃ ꯃꯅꯦ ꯑꯗꯨ ꯊꯝꯕꯧꯕꯨ ꯎꯅꯕ ꯂꯥꯛꯂꯝꯃꯤ꯫ ꯃꯦꯝꯃꯅ, "ꯏꯅꯝꯃ! ꯍꯣ ꯏꯅꯝꯃꯧ! ꯑꯩ ꯂꯥꯛꯏꯌꯦ!" "ꯑꯩꯃꯥ, ꯇꯥꯆꯧ! ꯀꯩꯅꯣꯅꯦ? ꯀꯅꯥꯝꯇ ꯂꯩꯇ꯭ꯔꯕꯅꯦ ꯇꯧꯔꯤꯁꯤꯕꯣ? ꯍꯣ ꯇꯥꯆꯧ!" ꯏꯕꯦꯇꯣꯝꯕꯤ ꯃꯅꯤꯡꯒꯤ ꯍꯤꯡꯒꯣꯜꯗ ꯏꯟꯁꯥꯡ ꯃꯅꯥ ꯃꯁꯤꯡ ꯍꯦꯛꯇꯨꯅ ꯂꯩꯔꯝꯕꯅꯤ꯫ ꯃꯤ ꯑꯃꯅ ꯀꯧꯕ ꯃꯈꯣꯜ ꯇꯥꯕꯗꯒꯤ ꯊꯣꯛꯂꯛꯂꯝꯃꯤ꯫ ꯏꯕꯦꯇꯣꯝꯕꯤꯅ, "ꯍꯩꯃꯥ, ꯃꯦꯝꯃ, ꯅꯪ ꯑꯣꯏꯔꯦ? ꯆꯪꯉꯣ, ꯆꯪꯉꯣ꯫ ꯅꯪ ꯇꯥꯆꯧꯗꯤ ꯂꯧꯗ ꯀꯨꯝꯈꯤꯌꯦ꯫ ꯂꯥꯛꯑꯣ, ꯂꯥꯛꯑꯣ, ꯆꯥꯛꯀ ꯆꯥꯔꯒ ꯍꯟꯈꯤꯗꯧꯅꯤꯀꯣ꯫" ꯃꯦꯝꯃꯅ, "ꯏꯅꯝꯃ, ꯆꯥꯛ ꯆꯥꯕꯒ ꯂꯥꯏꯔꯤ꯫ ꯑꯩ ꯏꯅꯝꯃꯒ ꯑꯔꯨꯕ ꯋꯥꯔꯤ ꯑꯝꯇ ꯇꯥꯟꯅꯒꯦ ꯈꯟꯗꯨꯅ ꯂꯥꯛꯂꯤꯕꯅꯤ, ꯏꯅꯝꯃ꯫" "ꯍꯩꯃꯥ, ꯍꯣꯏꯅꯦ, ꯁꯥꯁꯤ ꯀꯩꯗꯧꯔꯒꯦ? ꯑꯗꯣ ꯅꯪ ꯇꯥꯆꯧꯁꯨ ꯍꯜꯂꯛꯄ ꯉꯥꯏꯈꯣ꯫ ꯃꯥꯅꯁꯨ ꯅꯪꯕꯨ ꯎꯗꯕ ꯀꯨꯏꯔꯦ ꯍꯥꯏꯅ ꯁꯣꯜꯂꯝꯕꯅꯦ꯫ ꯑꯗꯣ ꯅꯠꯇꯦ, ꯀꯌꯥꯝ ꯂꯨꯕ ꯋꯥꯔꯤꯅꯣꯅꯦ ꯅꯪꯅ ꯁꯥꯁꯦ ꯍꯥꯏꯁꯤꯕꯣ? ꯍꯦꯛꯇ ꯍꯥꯏꯌꯨ, ꯀꯩꯗꯧꯒꯦ?" "ꯑꯗꯨꯕꯨꯔꯣ ꯏꯅꯝꯃ, ꯑꯩꯈꯣꯏ ꯊꯝꯕꯧꯕꯨ ꯂꯩꯇꯕ꯭ꯔꯣ?" "ꯃꯥꯗꯤ ꯂꯩꯇꯦꯅꯦ꯫ ꯀꯗꯥꯏꯗꯕꯨ ꯆꯠꯈꯤꯕꯅꯣ ꯈꯪꯗꯦꯅꯦ ꯇꯧꯔꯤꯁꯦ꯫ ꯅꯣꯡꯉꯥꯟꯕꯗꯒꯤ ꯅꯨꯃꯤꯠ ꯇꯥꯕ ꯐꯥꯎꯕ ꯆꯠꯇꯨꯅꯇ ꯂꯩ꯫ ꯑꯩꯅꯦ ꯀꯔꯤ ꯍꯥꯏꯒꯗꯕꯅꯣ ꯈꯪꯗ꯭ꯔꯦ꯫ ꯃꯥꯒꯤ ꯃꯑꯣꯡꯁꯦ ꯃꯈꯥ ꯇꯥꯕ ꯃꯅꯥꯎꯁꯤꯡꯁꯤꯅ ꯇꯝꯂꯛꯀꯗ꯭ꯔꯥ ꯄꯥꯈꯠꯂꯕꯅꯦ ꯑꯩꯗꯤ꯫ ꯃꯥꯅ ꯐꯔꯗꯤ ꯃꯅꯥꯎꯁꯤꯡꯁꯦ ꯃꯇꯧ ꯇꯝꯖꯗꯣꯏꯅꯤ꯫" "ꯍꯩꯃꯥ, ꯀꯔꯤꯅꯣꯅꯦ ꯍꯥꯏꯔꯤꯁꯤꯕꯣ? ꯑꯗꯨꯗꯤ ꯃꯥꯁꯨ ꯐꯠꯇꯦꯅꯦ꯫ ꯀꯌꯥꯝ ꯋꯥꯠꯂꯤ ꯃꯥ ꯍꯜꯂꯛꯀꯗꯕ?" "ꯑꯁ, ꯈꯪꯖꯗꯦ, ꯈꯪꯖꯗꯦ꯫ ꯍꯟꯅꯤꯡꯀꯥꯟꯗꯅꯦ ꯍꯜꯂꯛꯇꯣꯏꯁꯦ꯫" "ꯏꯅꯝꯃ, ꯀꯩꯅꯣ ꯍꯥꯏꯁꯤꯕꯣ? ꯑꯩꯈꯣꯏ ꯊꯝꯕꯧꯕꯨ ꯌꯨꯝꯒꯤ ꯊꯕꯛꯇꯒ ꯃꯇꯦꯡ ꯑꯃꯠꯇ ꯄꯥꯡꯗ꯭ꯔꯕꯣ ꯍꯥꯏꯁꯦ? ꯅꯠꯇꯦ, ꯃꯥꯁꯨ ꯇꯥꯆꯧꯒꯤ ꯃꯇꯦꯡ ꯈꯔꯗꯤ ꯄꯥꯡꯕ ꯐꯩꯅ꯫" "ꯈꯪꯗꯦ, ꯈꯪꯗꯦ, ꯃꯦꯝꯃ꯫ ꯅꯣꯏ ꯅꯣꯏꯅ ꯈꯔ ꯈꯔ ꯉꯥꯡꯉꯨ꯫ ꯑꯩꯅ ꯉꯥꯡꯂꯨꯔꯒ ꯃꯃꯥ ꯄꯣꯛꯇꯕꯤꯅꯤ ꯍꯦꯛꯇ ꯍꯥꯏꯅꯈꯤꯗꯧꯔꯤꯅꯤ꯫" "ꯍꯣꯏ ꯏꯅꯝꯃ, ꯑꯩ ꯍꯥꯏꯒꯦ꯫ ꯀꯔꯤꯒꯤ ꯄꯣꯛꯇꯕꯤ ꯐꯠꯇꯕꯤ ꯇꯥꯗꯣꯏꯅꯣ? ꯃꯥꯒꯤ ꯐꯅꯅꯕ ꯍꯥꯏꯕꯕꯣ꯫ ꯃꯥꯅ ꯂꯝ ꯍꯦꯟꯕ ꯌꯥꯕ꯭ꯔꯅꯦ?" "ꯈꯪꯗꯦ, ꯈꯪꯗꯦ꯫ ꯅꯣꯏ ꯇꯥꯆꯧꯅ ꯃꯔꯣꯜ ꯑꯃ ꯃꯆꯥꯅꯨꯄꯥ ꯑꯍꯜ ꯑꯁꯤꯗ ꯃꯤꯠꯅ ꯀꯟꯅꯒ ꯌꯦꯡꯉꯨꯕ ꯌꯥꯄꯣꯟꯇꯦ꯫" "ꯏꯅꯝꯃ, ꯇꯥꯆꯧꯒ ꯊꯝꯕꯧꯒꯕꯨ ꯀꯌꯥꯝ ꯋꯥꯠꯂꯤꯕꯖꯥꯠꯅꯣ? ꯃꯈꯣꯏ ꯎꯅꯔꯒ ꯆꯠꯅꯤꯡꯕꯅꯤ꯫ ꯄꯥꯛ ꯄꯥꯛꯁꯨ ꯂꯥꯛꯄꯁꯨ ꯉꯝꯗꯕꯅꯤꯅ ꯂꯥꯛꯂꯤꯉꯩꯁꯤꯗ ꯋꯥꯔꯤꯁꯦ ꯐꯖꯅ ꯑꯃꯨꯛꯇ ꯁꯥꯟꯅꯅꯤꯡꯕꯅꯤ꯫ ꯑꯗꯨꯕꯨ ꯐꯔꯦ, ꯑꯩ ꯇꯥꯆꯧ ꯉꯥꯏꯔꯔꯣꯏꯒꯦ, ꯊꯦꯡꯂꯅꯤ꯫ ꯑꯗꯨꯅ ꯋꯥꯔꯤꯁꯦ ꯏꯅꯝꯃꯗ ꯍꯦꯛꯇ ꯁꯥꯔꯝꯂꯒꯦ꯫" "ꯍꯦꯛꯇ ꯍꯥꯏꯌꯨ, ꯀꯩꯗꯧꯔꯒꯦ ꯃꯦꯝꯃ?" "ꯑꯗꯨꯕꯨꯔꯣ ꯏꯅꯝꯃ, ꯑꯩꯈꯣꯏ ꯊꯝꯕꯧ ꯑꯁꯦ ꯅꯨꯄꯤ ꯊꯤꯍꯟꯅꯕ ꯇꯧꯔꯁꯤ꯫ ꯑꯩꯈꯣꯏ ꯃꯅꯥꯛꯇꯒꯤ ꯅꯨꯄꯤ ꯑꯃ ꯂꯩꯌꯦ꯫ ꯃꯔꯥꯏꯕꯛꯇꯤ ꯌꯥꯝꯅ ꯊꯤꯔꯕ, ꯑꯗꯨꯕꯨ ꯍꯣꯠꯅꯕ ꯀꯜꯂꯤ꯫ ꯁꯨꯕ ꯅꯣꯝꯕ ꯌꯥꯝꯅ ꯊꯧꯅꯥ ꯂꯩ꯫ ꯃꯥꯕꯨ ꯑꯩꯅ ꯑꯩꯈꯣꯏ ꯊꯝꯕꯧꯗ ꯄꯤꯔꯒꯦ ꯍꯥꯏꯗꯣꯛꯂꯝꯃꯤ ꯏꯅꯝꯃ꯫" "ꯑꯁ, ꯃꯦꯝꯃ, ꯅꯪꯅ ꯍꯥꯏꯔꯤꯕꯗꯣ ꯀꯌꯥ ꯑꯣꯏꯅꯝꯗꯦꯗ꯫ ꯑꯩꯈꯣꯏ ꯊꯝꯕꯧꯗꯤ ꯑꯋꯥꯡꯒꯤ ꯐꯖꯕꯤꯗꯣ ꯑꯗꯨꯒ ꯈꯪꯅꯔꯤ ꯍꯥꯏꯕ꯭ꯔꯥ ꯀꯔꯤꯅꯣ ꯄꯥꯎ ꯌꯥꯝ ꯇꯥꯏꯗ꯫ ꯑꯗꯨꯅ ꯑꯗꯨꯒꯤ ꯃꯇꯥꯡꯗꯣ ꯑꯩ ꯌꯥꯎꯅꯤꯡꯗꯦꯗ꯫ ꯑꯗꯨꯅ ꯑꯩ ꯌꯥꯎꯔꯨꯔꯒ ꯑꯩꯕꯨ ꯐꯠꯇꯕꯤꯅꯤ, ꯃꯥꯒꯤ ꯑꯅꯤꯡꯕꯗ ꯌꯦꯠꯂꯤꯅ ꯍꯦꯛꯇ ꯍꯥꯏꯗꯧꯔꯤꯅꯤ꯫ ꯑꯩꯗꯤ ꯉꯝꯂꯣꯏ, ꯉꯝꯂꯣꯏ꯫ ꯅꯪꯅ ꯋꯥꯐꯝꯗꯣ ꯍꯧꯗꯣꯛꯀꯦ ꯍꯥꯏꯔꯒꯅꯅꯦ, ꯅꯪ ꯇꯥꯆꯧꯗ ꯍꯦꯛ ꯍꯧꯗꯣꯛꯎ꯫" "ꯃꯥꯅ ꯍꯦꯛꯇ ꯍꯥꯏꯔꯒ ꯌꯥꯒꯗ꯭ꯔꯅꯦ? ꯄꯨꯟꯁꯤꯒꯤ ꯌꯨꯝ ꯄꯥꯟꯕ ꯍꯥꯏꯕꯁꯦ ꯂꯨꯈ꯭ꯔ ꯄꯣꯠꯅꯤ꯫ ꯌꯨꯝꯗꯨꯗ ꯂꯥꯛꯀꯗꯧꯔꯤꯕ ꯃꯧ ꯑꯗꯨꯅ ꯐꯔꯕꯗꯤ, ꯋꯥꯈꯜ ꯇꯥꯔꯕꯗꯤ ꯌꯨꯝꯗꯣ ꯅꯤꯡꯊꯤꯅ ꯀꯣꯏꯗꯨꯅ ꯅꯨꯡꯉꯥꯏꯕ, ꯆꯥꯎꯈꯠꯄ ꯍꯥꯏꯕꯗꯣ ꯑꯣꯏꯒꯗꯧꯔꯤꯕꯅꯤ꯫ ꯑꯗꯨꯒ ꯀꯔꯤꯒꯨꯝꯕ ꯅꯨꯄꯤꯗꯨꯅ ꯐꯠꯇ꯭ꯔꯕꯗꯤ, ꯍꯥꯟꯅ ꯂꯩꯔꯝꯕ ꯃꯆꯤꯟ ꯃꯅꯥꯎ ꯐꯥꯎꯕ ꯀꯥꯡ ꯈꯣꯡ ꯆꯥꯏꯍꯟꯕ ꯐꯥꯎ ꯉꯝꯗꯧꯔꯤꯅꯦ꯫ ꯏꯅꯝꯃ, ꯑꯗꯨꯅꯅꯦ, ꯃꯨꯟꯅ ꯋꯥꯈꯜ ꯇꯧꯔꯒ ꯂꯧꯗꯕ ꯌꯥꯄꯣꯟꯇꯦ꯫ ꯅꯨꯄꯤ ꯊꯤꯅꯤꯡꯉꯤ ꯍꯥꯏꯗꯨꯅ ꯍꯦꯛꯇ ꯊꯤꯕ ꯌꯥꯄꯣꯟꯇꯦ꯫ ꯀꯛꯁꯤꯅ ꯍꯠ ꯍꯠꯇꯅ ꯑꯐꯕꯗꯣ ꯊꯤꯔꯒ ꯂꯧꯒꯗꯕꯅꯤ꯫" "ꯍꯣꯏꯅꯦ, ꯍꯣꯏꯅꯦ꯫ ꯑꯗꯣ ꯑꯩꯒꯤꯗꯤ ꯅꯣꯏ ꯇꯥꯆꯧ ꯂꯥꯛꯂꯒ ꯇꯥꯟꯅꯧ ꯍꯥꯏꯁꯤꯅꯤ꯫ ꯍꯟꯕꯨ ꯍꯜꯂꯦ ꯇꯣ, ꯑꯥꯗ ꯊꯣꯡꯒꯥꯜꯗ ꯆꯪꯂꯛꯑꯦ꯫" "ꯐꯔꯦꯗ꯫ ꯑꯩ ꯇꯥꯆꯧꯗ ꯍꯥꯏꯒꯦ ꯏꯅꯝꯃ꯫ ꯀꯔꯤ ꯃꯥꯅ ꯌꯥꯗ ꯌꯥꯕ꯭ꯔꯥꯗꯣ? ꯅꯨꯡꯁꯤꯅꯕꯅ ꯄꯨꯛ ꯊꯟꯕ ꯌꯥꯗꯦ ꯈꯪꯗ꯭ꯔ ꯃꯥꯜꯂꯦ꯫" ꯆꯥꯎꯔꯦꯜ ꯃꯁꯥꯗꯨ ꯂꯩꯈꯣꯝ ꯂꯩꯅꯥꯡ ꯏꯇꯩ ꯇꯩꯔꯗꯨꯅ ꯂꯧꯗ ꯀꯨꯝꯂꯨꯕꯒꯤ ꯍꯜꯂꯛꯂꯝꯃꯤ꯫ ꯃꯥꯅ ꯃꯌꯨꯝꯗ ꯍꯜꯂꯛꯄꯗ, ꯃꯌꯨꯝ ꯌꯧꯔꯛꯄꯗ ꯃꯆꯟꯅꯨꯄꯤ ꯃꯦꯝꯃꯕꯨ ꯎꯔꯝꯃꯤ꯫ ꯆꯥꯎꯔꯦꯜꯅ, "ꯍꯥꯏ, ꯃꯦꯝꯃ, ꯅꯪ ꯂꯥꯛꯑꯝꯃꯤꯔꯥ? ꯆꯥꯛꯀ ꯆꯥꯔꯒꯅꯦ, ꯅꯦꯅꯥ ꯇꯥꯅ ꯍꯟꯒꯗꯕꯅꯤꯀꯣ꯫ "ꯏꯆꯤꯜ ꯏꯅꯥꯎꯁꯨ ꯎꯅꯗꯕ ꯀꯨꯏꯔꯦ꯫ ꯑꯩꯅꯁꯨ ꯅꯪꯕꯨ ꯎꯅꯤꯡꯗꯨꯅ ꯂꯩꯔꯝꯂꯤꯕꯅꯤꯅꯦ꯫" "ꯍꯣꯏ ꯇꯥꯆꯧ꯫ ꯑꯗꯣ ꯇꯥꯆꯧ, ꯑꯩꯅ ꯉꯁꯤ ꯂꯥꯛꯂꯤꯕꯁꯦ ꯑꯔꯨꯕ ꯊꯕꯛ ꯑꯃꯒꯤꯗꯃꯛ ꯇꯥꯆꯧꯒ ꯇꯥꯟꯅꯒꯦ ꯍꯥꯏꯅ ꯂꯥꯛꯂꯤꯕꯅꯤ꯫ ꯏꯅꯝꯃꯗꯁꯨ ꯍꯥꯏꯔꯝꯃꯤꯅꯦ꯫" ꯏꯕꯦꯇꯣꯝꯕꯤꯅ, "ꯍꯥꯏꯅꯔꯣ, ꯍꯥꯏꯅꯔꯣ ꯅꯪꯒꯤ ꯑꯄꯥꯝꯕꯗꯣ꯫ ꯑꯩ ꯏꯃꯨꯡꯒꯤ ꯆꯥꯛ ꯏꯁꯤꯡ ꯂꯣꯏꯁꯤꯜꯂꯨꯈꯤꯒꯦ꯫" ꯆꯥꯎꯔꯦꯜꯅ, "ꯍꯥꯏꯌꯨꯅꯦ, ꯍꯥꯏꯌꯨꯅꯦ꯫ ꯀꯔꯤ ꯋꯥꯅꯣ ꯅꯪꯅ ꯑꯔꯨꯕ ꯋꯥꯅꯦ ꯍꯥꯏꯔꯤꯁꯤꯕꯣ? ꯏꯆꯜꯕꯨ ꯀꯔꯤ ꯑꯋꯥꯠꯄ ꯂꯩꯔꯒꯦꯅꯦ?" "ꯇꯥꯆꯧ, ꯑꯩꯅꯕꯨ ꯀꯔꯤ ꯋꯥ ꯇꯧꯔꯤꯅꯣ? ꯑꯩꯒꯤ ꯑꯋꯥꯠꯄ ꯑꯃꯠꯇ ꯂꯩꯇꯦ꯫ ꯑꯗꯨꯕꯨ ꯑꯩꯅ ꯈꯜꯂꯤꯕꯁꯤ ꯑꯩꯈꯣꯏ ꯊꯝꯕꯧꯒꯤꯅꯤ ꯇꯥꯆꯧ꯫" "ꯍꯩꯃꯥ, ꯑꯩꯈꯣꯏ ꯊꯝꯕꯧꯕꯨ ꯀꯩꯗꯧꯔꯕꯒꯦꯅꯦ? ꯀꯔꯤꯅꯣꯅꯦ ꯅꯪꯅ ꯉꯥꯡꯂꯤꯕꯗꯨꯕꯣ? ꯅꯪ ꯇꯥꯆꯧꯗꯤ ꯋꯥꯈꯜꯒ ꯑꯃꯠꯇ ꯇꯥꯗ꯭ꯔꯦ꯫" "ꯇꯥꯆꯧ, ꯑꯩꯅ ꯍꯥꯏꯕꯗꯤꯅꯦ, ꯑꯩꯈꯣꯏ ꯊꯝꯕꯧ ꯑꯁꯦ ꯍꯧꯖꯤꯛꯇꯤ ꯆꯥꯎꯔꯦ꯫ ꯅꯨꯄꯤ ꯊꯤꯕ ꯌꯥꯕꯒꯤ ꯆꯍꯤ ꯃꯇꯥꯡꯁꯨ ꯆꯞ ꯆꯥꯔꯦ꯫ ꯑꯗꯨꯕꯨ ꯏꯅꯝꯃꯅ ꯍꯥꯏꯔꯤꯕ, ꯃꯥꯅ ꯍꯧꯖꯤꯛ ꯈꯪꯅꯔꯤꯕ ꯅꯨꯄꯤ ꯑꯁꯤ ꯑꯩꯗꯤ ꯀꯌꯥ ꯄꯥꯝꯗꯦ꯫ ꯃꯤꯡꯅ ꯐꯖꯕꯤ ꯀꯧꯁꯤꯜꯂꯤ, ꯐꯁꯨ ꯐꯖꯗꯅ꯫ ꯍꯌꯦꯡ ꯃꯥꯅ ꯃꯧ ꯑꯅꯧꯕꯤꯅꯤ ꯍꯥꯏꯅ ꯆꯥꯛ ꯏꯟꯁꯥꯡꯒ ꯊꯣꯡꯉ ꯄꯨꯊꯣꯔꯛꯄꯗ ꯑꯩꯗꯤ ꯉꯝꯂꯣꯏꯀꯣ ꯆꯥꯕꯒ꯫" "ꯍꯩꯃꯥ, ꯃꯦꯃꯥ, ꯅꯪꯁꯤ ꯑꯣꯟꯊꯣꯛꯄꯅꯤꯗ꯫ ꯁꯛꯅ ꯆꯥꯕ ꯌꯥꯕ ꯅꯠꯇꯦꯅꯦ, ꯑꯉꯥꯎꯕꯤꯁꯤꯗꯤ꯫" "ꯈꯪꯗꯦ, ꯈꯪꯗꯦ ꯇꯥꯆꯧ꯫ ꯑꯩꯗꯤ ꯁꯛꯁꯨ ꯐꯖꯕ, ꯌꯨꯝꯁꯨ ꯀꯣꯏꯒꯗꯧꯕ, ꯑꯩꯈꯣꯏꯅ ꯍꯥꯏꯕꯁꯨ ꯏꯟꯒꯗꯧꯕ, ꯍꯌꯦꯡ ꯑꯋꯨꯟꯄꯣꯠꯁꯨ ꯇꯦꯛꯊꯈꯩ ꯄꯨꯔꯛꯄ ꯑꯁꯤꯅꯤ ꯑꯩꯅ ꯄꯥꯝꯂꯤꯕꯁꯦ꯫" "ꯍꯩꯃꯥ, ꯑꯗꯨꯗꯤ ꯀꯗꯥꯏꯗꯒꯤ ꯐꯪꯒꯅꯤ? ꯃꯤ ꯈꯨꯗꯤꯡꯃꯛꯁꯦ ꯑꯁꯣꯏꯕ ꯑꯃꯃꯝꯗꯤ ꯂꯣꯏꯅ ꯂꯩꯕꯅꯤ꯫ ꯑꯗꯨꯕꯨ ꯅꯪꯅ ꯍꯥꯏꯔꯤꯗꯨꯗꯤ ꯑꯗꯨꯒꯨꯝꯕ ꯑꯃꯠꯇ ꯂꯩꯇꯦ꯫ ꯑꯗꯨꯕꯨ ꯑꯣꯏꯊꯣꯛꯄ ꯌꯥꯔꯣꯏꯗ ꯃꯦꯃꯥ꯫" "ꯇꯥꯆꯧ, ꯑꯩꯅ ꯃꯁꯛ ꯈꯪꯕ ꯅꯨꯄꯤ ꯃꯆꯥ ꯑꯃ ꯂꯩꯌꯦ, ꯑꯩꯈꯣꯏ ꯃꯅꯥꯛꯇꯒꯤꯅꯤ꯫ ꯃꯥꯗꯤ ꯊꯕꯛꯁꯨ ꯌꯥꯝ ꯐꯩ, ꯃꯔꯝꯅ ꯃꯔꯝ ꯃꯣꯛꯂꯤꯕ, ꯌꯨꯝꯁꯨ ꯀꯣꯏꯕ ꯌꯥꯝ ꯍꯩꯈ꯭ꯔꯦ꯫ ꯑꯩꯅ ꯃꯁꯛ ꯈꯪꯕ ꯅꯨꯄꯤ ꯃꯆꯥꯅꯤ ꯇꯥꯆꯧ꯫ ꯑꯗꯨꯅ ꯇꯥꯆꯧꯅ ꯌꯥꯔꯗꯤ ꯌꯥꯔꯦ꯫ ꯅꯨꯄꯤ ꯃꯆꯥꯗꯨꯗꯁꯨ ꯑꯩꯅ ꯋꯥꯐꯝꯁꯦ ꯍꯧꯗꯣꯛꯈ꯭ꯔꯕꯅꯤ꯫" "ꯑꯁ, ꯈꯪꯗ꯭ꯔꯦꯗ ꯃꯦꯃꯥ꯫ ꯑꯩꯅ ꯊꯝꯕꯧꯁꯦ ꯃꯃꯥꯅꯧꯅ ꯀꯥꯏꯅꯈꯤꯕꯒꯤ ꯃꯥꯒꯤ ꯃꯃꯤꯠꯇꯒꯤ ꯃꯄꯤ ꯇꯥꯍꯜꯂꯣꯏꯒꯦ ꯈꯟꯈ꯭ꯔꯕꯅꯤ꯫ ꯑꯗꯨꯕꯨ ꯃꯥꯒꯤ ꯑꯄꯥꯝꯕꯒꯤ ꯃꯥꯌꯣꯛꯇ ꯂꯦꯞꯄꯁꯦ ꯑꯩꯗꯤ ꯀꯌꯥ ꯄꯥꯝꯗꯦꯅꯦ꯫" "ꯑꯁ, ꯇꯥꯆꯧ, ꯑꯩꯈꯣꯏ ꯊꯝꯕꯧꯒꯤ ꯑꯣꯏꯗꯤ ꯑꯩ ꯌꯥꯅꯅꯕ ꯍꯥꯏꯅꯒꯦ꯫ ꯃꯅꯦ ꯑꯩꯅ ꯍꯥꯏꯕꯗꯕꯨ ꯏꯟꯗꯕ ꯌꯥꯕ꯭ꯔꯥꯅꯦ?" ꯑꯁꯨꯝꯅ ꯃꯈꯣꯏ ꯋꯥꯔꯤ ꯁꯥꯟꯅꯔꯤꯉꯩꯗ ꯅꯨꯃꯤꯗꯥꯡꯒꯤ ꯃꯇꯝ ꯑꯣꯏꯁꯤꯜꯂꯛꯂꯝꯃꯤ꯫ ꯊꯝꯕꯧꯁꯨ ꯅꯨꯃꯤꯗꯥꯡ ꯇꯥꯁꯤꯜꯂꯛꯄꯗꯨꯗ ꯃꯌꯨꯝꯗ ꯍꯟꯖꯤꯜꯂꯛꯂꯝꯃꯤ꯫ ꯊꯝꯕꯧꯒꯤ ꯃꯃꯥꯅ ꯆꯥꯛ ꯏꯁꯤꯡ ꯂꯣꯏꯁꯤꯜꯂꯛꯄꯗ, ꯊꯝꯕꯧꯅ ꯍꯟꯖꯤꯜꯂꯛꯄꯒ ꯆꯞ ꯆꯥꯅꯅ ꯃꯈꯣꯏ ꯄꯨꯝꯅꯃꯛ ꯍꯔꯥꯎ ꯍꯔꯥꯎ ꯆꯥꯛ ꯆꯥꯃꯤꯟꯅꯔꯝꯃꯤ꯫ ꯆꯥꯛ ꯇꯣꯛꯂꯕ ꯃꯇꯨꯡ, ꯃꯦꯝꯃꯅ ꯊꯝꯕꯧꯗ ꯋꯥꯔꯤ ꯍꯧꯗꯣꯛꯄ ꯍꯧꯔꯛꯂꯝꯃꯤ꯫ "ꯍꯥꯏ, ꯊꯝꯕꯧ, ꯏꯅꯦ ꯋꯥ ꯍꯥꯏꯒꯦ꯫ ꯅꯪꯒ ꯋꯥꯔꯤ ꯑꯃ ꯇꯥꯟꯅꯒꯦꯅ ꯏꯅꯦ ꯂꯥꯛꯂꯤꯕꯅꯤ꯫" ꯊꯝꯕꯧꯅ, "ꯀꯔꯤ ꯍꯥꯏꯒꯦ ꯏꯅꯦ? ꯍꯦꯛꯇ ꯍꯥꯏꯕꯤꯌꯨ꯫" "ꯌꯦꯡꯉꯣꯏ, ꯏꯅꯦꯅꯅꯦ ꯃꯁꯛ ꯃꯇꯧ ꯐꯖꯕꯤ, ꯌꯨꯝ ꯀꯣꯏꯒꯗꯕꯤ ꯅꯨꯄꯤ ꯑꯃ ꯑꯩꯈꯣꯏꯒꯤ ꯃꯅꯥꯛꯇꯒꯤ ꯂꯩ꯫ ꯑꯗꯨꯕꯨ ꯑꯩꯅ ꯏꯌꯥꯗ ꯄꯤꯅꯤꯡꯃꯟꯈ꯭ꯔꯗꯨꯅ ꯌꯥꯊꯣꯛꯂꯝꯃꯦ꯫ ꯑꯗꯨꯅꯅꯦ, ꯅꯪ ꯋꯥꯈꯜ ꯂꯥꯡ ꯐꯥꯡ ꯈꯟꯕ ꯌꯥꯗꯦꯀꯣ꯫ ꯏꯅꯦꯒꯤ ꯃꯥꯏ ꯆꯣꯞꯍꯟꯒꯅꯨꯀꯣ ꯏꯕꯨꯡꯉꯣ꯫" "ꯑꯁ, ꯏꯅꯦ, ꯀꯔꯤꯒꯤꯅꯣ ꯏꯅꯦꯅ ꯑꯩꯒꯤ ꯋꯥ ꯇꯥꯗꯅ ꯍꯦꯛꯇ ꯌꯥꯊꯣꯛꯄꯤꯔꯝꯃꯤꯗꯨꯕꯣ? ꯑꯣ, ꯃꯗꯨ ꯑꯩ ꯀꯌꯥ ꯄꯥꯝꯗꯦꯗ꯫ ꯑꯩꯒꯤꯁꯨ ꯈꯪꯅꯖꯕ ꯂꯩ꯫" "ꯍꯥꯏ, ꯑꯩꯁꯨ ꯈꯪꯉꯤꯅꯦ꯫ ꯅꯪꯅ ꯈꯪꯅꯔꯤꯕ ꯅꯨꯄꯤꯗꯣ ꯏꯅꯦꯅ ꯄꯥꯝꯗꯦꯅꯦ꯫ ꯃꯁꯛꯁꯨ ꯑꯗꯨꯛ ꯌꯥꯝ ꯊꯤꯕ ꯑꯗꯨ ꯂꯧꯔꯒ ꯅꯪ ꯃꯥꯅ ꯊꯣꯡꯕ ꯆꯥꯛ ꯏꯟꯁꯥꯡꯗꯣ ꯆꯥꯕ ꯉꯝꯒꯗ꯭ꯔꯣ?" "ꯅꯦ, ꯅꯨꯡꯁꯤꯕꯗ ꯁꯛꯁꯨ ꯍꯥꯏꯕ ꯑꯃ ꯂꯩꯕ꯭ꯔꯅꯦ?" "ꯍꯩꯃꯥ, ꯍꯩꯃꯥ, ꯌꯦꯡꯉꯨꯅꯦ ꯃꯁꯤ꯫ ꯅꯨꯄꯤꯁꯤꯒꯤ ꯍꯥꯀꯟꯗ ꯃꯅꯦ ꯑꯩꯉꯣꯟꯗ ꯃꯆꯤꯟ ꯑꯁꯦ ꯈꯨꯝꯂꯦꯅꯦ꯫ ꯑꯩꯅ ꯅꯪꯒꯤ ꯀꯔꯤ ꯐꯠꯇꯅꯕ ꯇꯧꯅꯤ, ꯍꯥ? ꯅꯨꯡꯁꯤꯅꯕꯅ ꯄꯨꯛ ꯊꯟꯕ ꯌꯥꯔꯣꯏꯅꯦ꯫ ꯑꯗꯨꯒꯤꯁꯨ ꯃꯊꯛꯇ ꯏꯅꯦꯅ ꯍꯥꯏꯔꯤꯕ ꯅꯨꯄꯤ ꯃꯆꯥꯁꯤꯗꯤ ꯍꯌꯦꯡ ꯂꯨꯍꯣꯡꯕꯗ ꯑꯋꯨꯟꯄꯣꯠꯀ ꯌꯥꯝꯅ ꯄꯤꯔꯛꯀꯗꯧꯔꯤꯕꯅꯤ꯫" "ꯑꯁ, ꯏꯅꯦ, ꯑꯩꯗꯤ ꯈꯪꯗꯦꯀꯣ꯫ ꯏꯅꯦꯅ ꯈꯔ ꯍꯥꯏꯗꯣꯛꯄꯤꯀꯣ꯫ ꯍꯌꯦꯡ ꯏꯅꯦ ꯆꯣꯞꯆꯅꯤ꯫" ꯃꯦꯝꯃ ꯊꯝꯕꯧꯅ ꯑꯁꯨꯝꯅ ꯍꯥꯏꯔꯛꯄꯁꯤꯗ ꯃꯅꯝꯃꯕꯨ ꯀꯧꯔꯝꯃꯤ꯫ "ꯍꯣꯏ ꯏꯅꯝꯃ, ꯍꯣꯏ ꯏꯅꯝꯃꯧ, ꯑꯃꯨꯛꯇ ꯆꯪꯕꯤꯔꯛꯑꯣ ꯏꯕꯨꯡꯉꯣꯒꯤ ꯀꯥꯗ꯫" ꯏꯕꯦꯇꯣꯝꯕꯤꯅ, "ꯍꯥꯏ, ꯀꯔꯤ ꯇꯧꯔꯦ ꯃꯦꯝꯃ?" "ꯇꯨ, ꯌꯦꯡꯉꯨ, ꯊꯝꯕꯧꯁꯦ ꯑꯩꯅ ꯉꯥꯡꯕꯒ ꯏꯟꯗꯦ꯫ ꯑꯩꯉꯣꯟꯗꯒ ꯑꯣꯟꯈꯠꯇꯨꯅ ꯈꯨꯝꯃꯤ꯫ ꯑꯩꯅ ꯃꯥꯒꯤꯗꯃꯛ ꯏꯊꯧ ꯑꯃ ꯑꯣꯏꯕ ꯃꯈꯩ ꯊꯑꯣꯏꯅ ꯂꯥꯛꯑꯦ꯫ ꯑꯗꯨꯒ ꯃꯥꯅ ꯀꯩꯁꯨ ꯂꯩꯇꯅ ꯉꯥꯡꯉꯤ꯫ ꯑꯩ ꯌꯥꯝ ꯄꯦꯟꯗꯦ ꯏꯅꯝꯃ꯫" "ꯇꯧꯔꯗꯧꯅꯤ ꯃꯁꯤꯒꯤ ꯑꯉꯥꯡꯁꯦ꯫ ꯑꯍꯜ ꯑꯃꯅ ꯉꯥꯡꯕꯗ ꯀꯔꯥꯏꯅꯣ ꯀꯔꯤꯅꯣ ꯈꯪꯗꯦ꯫ ꯃꯈꯣꯏ ꯕꯥꯁꯤꯅ ꯀꯦꯅ ꯌꯣꯛꯃꯟꯗꯅ ꯅꯥꯎ ꯌꯥꯝ ꯆꯥꯎꯔꯦ꯫" ꯊꯝꯕꯧ ꯃꯃꯥ ꯏꯕꯦꯇꯣꯝꯕꯤꯒꯤ ꯋꯥꯍꯩ ꯇꯥꯕꯗ ꯃꯄꯨꯛꯅꯤꯡ ꯅꯨꯡꯁꯤꯔꯝꯃꯤ꯫ ꯄꯣꯛꯇꯕꯤ ꯃꯃꯥ ꯑꯣꯏꯕꯅ ꯋꯥꯍꯩ ꯑꯀꯟꯕ ꯑꯃ ꯍꯥꯏꯔꯛꯄꯗ ꯄꯨꯛꯅꯤꯡ ꯅꯨꯡꯁꯤꯕ ꯃꯁꯥꯅ ꯇꯥꯕꯅꯤ꯫ ꯊꯝꯕꯧ ꯃꯥꯒꯤ ꯅꯨꯡꯁꯤꯕꯕꯨ ꯊꯥꯗꯣꯛꯂꯝꯂꯒ ꯑꯌꯣꯛꯄꯤ ꯃꯃꯥꯒꯤ ꯄꯦꯟꯖꯅꯕ ꯇꯧꯔꯒꯦ ꯍꯥꯏꯕ ꯋꯥꯈꯜꯗ ꯆꯞ ꯆꯥꯅ ꯂꯦꯞꯄꯤ꯫ ꯊꯝꯕꯧꯅ, "ꯏꯅꯦ, ꯏꯃꯥ, ꯅꯆꯥ ꯏꯃꯥꯈꯣꯏꯅ ꯍꯥꯏꯕꯗꯨ ꯏꯟꯖꯔꯒꯦ꯫ ꯑꯩ ꯑꯩꯒꯤ ꯅꯨꯡꯁꯤꯕꯕꯨ ꯀꯠꯊꯣꯛꯄꯗꯤ ꯉꯝꯒꯅꯤ, ꯑꯗꯨꯕꯨ ꯏꯃꯥꯒꯤ ꯋꯥꯗꯤ ꯑꯩ ꯍꯤꯛꯇꯣꯛꯄ ꯉꯝꯖꯔꯣꯏ꯫" ꯃꯦꯝꯃꯅ, "ꯑꯗꯨꯅꯤꯗꯅ, ꯀꯌꯥꯗꯤ ꯅꯨꯡꯉꯥꯏꯔꯤꯁꯦ꯫ ꯃꯃꯥꯕꯨ ꯅꯤꯡꯕ ꯃꯆꯥ ꯍꯥꯏꯕꯁꯤꯗꯤ ꯑꯗꯨꯅꯤꯗꯅ꯫ ꯌꯦꯡꯉꯣꯏ, ꯅꯪꯅ ꯋꯥꯈꯜ ꯇꯥꯔꯗꯤ ꯍꯧꯔꯛꯂꯤꯕ ꯅꯅꯥꯎ ꯑꯅꯤꯁꯤꯁꯨ ꯅꯇꯧ ꯇꯝꯖꯗꯣꯏꯅꯤ꯫ ꯑꯗꯨꯗꯤ ꯐꯔꯦ, ꯑꯩꯅꯦ ꯅꯨꯄꯤ ꯃꯌꯨꯝꯒ ꯋꯥꯔꯤ ꯁꯥꯟꯅꯔꯒ ꯑꯐꯕ ꯅꯨꯃꯤꯠ ꯑꯃ ꯇꯥꯟꯅꯔꯒ ꯂꯨꯍꯣꯡꯅꯕ ꯇꯧꯔꯁꯤꯀꯣ꯫ ꯌꯥꯝ ꯅꯨꯡꯉꯥꯏꯔꯦ, ꯌꯥꯝ ꯅꯨꯡꯉꯥꯏꯔꯦ꯫ ꯏꯅꯝꯃ, ꯑꯗꯨꯗꯤ ꯑꯩꯁꯨ ꯇꯥꯆꯧꯗ ꯊꯤꯜꯍꯜꯂꯒꯦ꯫ ꯑꯩ ꯑꯃꯨꯛ ꯍꯟꯅꯅꯕ ꯇꯧꯔꯒꯦ꯫ ꯑꯁꯨꯛ ꯅꯨꯡꯉꯥꯏꯕ ꯄꯥꯎꯁꯤꯕꯨ, ꯑꯩ ꯄꯦꯜꯂꯦ, ꯑꯩ ꯄꯦꯜꯂꯦ꯫" ꯑꯁꯨꯝꯅ ꯃꯦꯝꯃ ꯋꯥꯈꯜ ꯅꯨꯡꯉꯥꯏꯅ ꯃꯌꯨꯝꯗ ꯍꯟꯈꯤꯔꯝꯃꯤ꯫ ꯃꯁꯤꯒꯤ ꯃꯇꯨꯡ ꯊꯝꯕꯧꯒꯤ ꯂꯨꯍꯣꯡꯕꯒꯤ ꯃꯇꯝ ꯂꯦꯞꯄꯝꯃꯤ꯫ ꯄꯥꯎ ꯑꯗꯨ ꯐꯖꯕꯤꯁꯨ ꯇꯥꯔꯝꯃꯤ꯫ ꯐꯖꯕꯤ ꯊꯝꯕꯧꯒ ꯎꯅꯅꯤꯡꯂꯝꯃꯤ, ꯑꯗꯨꯕꯨ ꯎꯄꯥꯏ ꯂꯩꯈꯤꯗꯦ꯫ ꯃꯇꯝꯅꯗꯤ ꯁꯨꯝ ꯍꯧꯈꯤꯕꯅ ꯊꯝꯕꯧꯒꯤ ꯂꯨꯍꯣꯡꯕ ꯃꯌꯥ ꯑꯣꯏꯁꯤꯜꯂꯛꯄꯅ ꯌꯨꯝ ꯀꯩ ꯈꯔ ꯁꯦꯝꯖꯤꯟꯕ ꯍꯧꯔꯛꯂꯝꯃꯤ꯫ ꯐꯖꯕꯤ ꯇꯥꯟꯖꯥ ꯉꯥꯏꯗꯨꯅ ꯊꯝꯕꯧꯒ ꯎꯅꯅꯕ ꯑꯗꯨꯝ ꯍꯣꯠꯅꯗꯨꯅ ꯂꯩꯖꯕꯅꯤ꯫ ꯅꯣꯡꯃꯒꯤ ꯅꯨꯃꯤꯠ ꯑꯃꯗꯅꯤ꯫ ꯐꯖꯕꯤ ꯊꯝꯕꯧꯒꯤ ꯃꯌꯨꯝꯗ ꯂꯣꯟꯅ ꯂꯥꯛꯂꯝꯃꯤ꯫ ꯃꯇꯝꯗꯨ ꯊꯝꯕꯧ ꯃꯃꯥꯟꯅꯕꯁꯤꯡꯒ ꯄꯨꯟꯅ ꯌꯨꯝ ꯀꯩ ꯂꯣꯏꯁꯤꯟꯕꯒꯤ ꯃꯔꯥꯡ ꯃꯔꯥꯡ ꯇꯧꯗꯨꯅ ꯂꯩꯅꯔꯝꯃꯤ꯫ ꯐꯖꯕꯤꯅ, "ꯑꯥꯗꯒꯤꯁꯤꯕꯨ ꯇꯥ ꯊꯝꯕꯧ ꯅꯠꯇ꯭ꯔꯅꯦ? ꯃꯥꯅꯤꯗ꯫ ꯃꯈꯣꯏ ꯏꯃꯥꯒ ꯄꯥꯕꯒꯁꯨ ꯂꯩꯕ ꯎꯗꯦ꯫ ꯑꯁꯤꯗꯤ ꯇꯟꯖꯥ ꯌꯥꯝꯅ ꯆꯥꯔꯦ꯫ ꯑꯩꯒꯤ ꯈꯨꯠꯁꯤꯅ ꯂꯦꯡꯗꯨꯅ ꯄꯨꯔꯛꯂꯤꯕ ꯀꯨꯟꯗꯣ ꯑꯁꯦ ꯑꯇꯣꯞꯄ ꯂꯝꯂꯥꯟꯕꯤ ꯀꯅꯥꯅ ꯍꯨꯛꯇ꯭ꯔꯤꯉꯩꯗ ꯑꯩꯅ ꯍꯥꯟꯅ ꯍꯦꯛꯇ ꯍꯨꯛꯂꯨꯔꯒꯦ꯫" ꯑꯁꯤ ꯍꯥꯏꯔꯗꯨꯅ ꯐꯖꯕꯤ ꯇꯞꯅ ꯂꯣꯟꯅ ꯃꯤ ꯎꯈꯤꯅꯤ ꯈꯜꯂꯗꯨꯅ ꯇꯟꯖꯥ ꯌꯦꯡꯗꯨꯅ ꯇꯞꯅ ꯆꯪꯂꯛꯇꯨꯅ ꯊꯝꯕꯧꯒꯤ ꯃꯉꯛꯁꯝꯗ ꯃꯌꯨꯝꯗꯒꯤ ꯂꯦꯡꯗꯨꯅ ꯄꯨꯔꯛꯄ ꯀꯨꯟꯗꯣ ꯄꯔꯦꯡ ꯊꯝꯕꯧꯒꯤ ꯉꯛꯁꯝꯗ ꯍꯨꯛꯂꯝꯃꯤ꯫ ꯃꯤꯀꯨꯞꯇꯨꯃꯛꯇꯗ ꯊꯝꯕꯧ ꯈꯪꯕꯣꯏ ꯉꯛꯄꯣꯏ ꯃꯁꯥꯗꯨ ꯏꯊꯛ ꯊꯛꯀꯠꯂꯝꯃꯤ꯫ ꯊꯝꯕꯧꯅ, "ꯀꯔꯤꯅꯣ ꯐꯖꯕꯤ, ꯅꯪꯅ ꯇꯧꯔꯛꯂꯤꯕꯁꯤꯕꯣ? ꯑꯩꯁꯦ ꯐꯔꯁꯨ ꯐꯠꯇ꯭ꯔꯕꯁꯨ ꯂꯨꯍꯣꯡꯒꯗꯧꯕꯒꯤ ꯃꯇꯝ ꯂꯦꯞꯇꯨꯅ ꯂꯩꯔꯕꯅꯤ꯫ ꯍꯥꯟꯅꯅ ꯏꯕꯥꯅꯤ ꯅꯨꯡꯁꯤꯅꯔꯝꯂꯁꯨ ꯍꯧꯖꯤꯛꯇꯤ ꯈꯨꯗꯤꯡꯃꯛꯇꯣ ꯂꯣꯏꯈ꯭ꯔꯦ꯫" "ꯀꯔꯤꯅꯣ ꯇꯥ ꯊꯝꯕꯧ, ꯅꯪꯅ ꯉꯥꯡꯂꯤꯕꯁꯤꯕꯣ? ꯑꯩꯁꯦ ꯅꯪꯒꯤ ꯐꯖꯕꯤꯅꯤ꯫" ꯇꯧꯔꯛꯂꯤꯕ ꯃꯑꯣꯡ ꯃꯇꯧꯁꯤꯗ ꯊꯝꯕꯧꯒꯤ ꯃꯃꯥꯟꯅꯕꯁꯤꯡ ꯑꯗꯨ ꯏꯉꯛ ꯉꯛꯅ ꯌꯦꯡꯗꯨꯅ ꯂꯩꯅꯔꯝꯃꯤ꯫ ꯑꯗꯨꯒ ꯂꯩꯀꯥꯏ ꯋꯥꯊꯣꯛ ꯑꯣꯏꯕ ꯇꯥꯔꯦ ꯑꯃꯗꯤ ꯂꯨꯍꯣꯡꯒꯗꯧꯔꯤꯕ ꯅꯨꯄꯤ ꯊꯣꯏꯕꯤꯅ ꯇꯥꯔꯒ ꯅꯨꯡꯉꯥꯏꯔꯔꯣꯏ ꯈꯜꯂꯗꯨꯅ ꯊꯧꯗꯣꯛ ꯑꯗꯨ ꯂꯣꯟꯅ ꯊꯨꯞꯅ ꯂꯣꯏꯁꯤꯟꯈꯤꯔꯝꯃꯤ꯫ ꯃꯁꯤꯒꯤ ꯃꯇꯨꯡ ꯀꯨꯏꯊꯅ ꯂꯩꯕ ꯌꯥꯔꯔꯣꯏ ꯈꯜꯂꯗꯨꯅ ꯑꯊꯨꯕꯗ ꯂꯨꯍꯣꯡꯈꯤꯔꯝꯃꯤ꯫ ꯊꯝꯕꯧ ꯐꯖꯕꯤꯕꯨ ꯅꯨꯡꯁꯤꯗꯕꯗꯤ ꯅꯠꯇꯦ, ꯑꯗꯨꯕꯨ ꯃꯃꯥꯅ ꯍꯥꯏꯕ ꯏꯟꯈꯤꯕꯅꯤ꯫ ꯀꯔꯤꯒꯨꯝꯕ ꯏꯟꯗ꯭ꯔꯒꯅ ꯃꯃꯥ ꯑꯌꯣꯛꯄꯤꯅ ꯃꯥꯕꯨ ꯋꯥꯔꯧꯈꯤꯒꯗꯧꯕ ꯑꯗꯨ ꯄꯨꯝꯅꯃꯛꯀꯤ ꯌꯥꯏꯐꯅꯕ ꯋꯥꯈꯜ ꯃꯨꯟꯅ ꯈꯜꯂꯒ ꯊꯝꯕꯧꯅ ꯊꯕꯛ ꯑꯁꯤ ꯄꯥꯡꯊꯣꯛꯈꯤꯕꯅꯤ꯫ ꯊꯝꯕꯧ ꯑꯃꯗꯤ ꯊꯣꯏꯕꯤ ꯂꯨꯍꯣꯡꯂꯕ ꯃꯇꯨꯡ ꯌꯥꯝ ꯅꯨꯡꯉꯥꯏꯅ ꯂꯩꯔꯝꯃꯤ꯫ ꯏꯕꯦꯇꯣꯝꯕꯤꯅ, "ꯍꯥꯏ, ꯏꯕꯦꯝꯃ, ꯅꯪꯕꯨ ꯇꯥꯕ꯭ꯔꯅꯦ? ꯏꯃꯥꯁꯦ ꯉꯁꯤꯗꯤ ꯃꯅꯤꯡ ꯂꯩꯀꯥꯏꯒꯤ ꯇꯥ ꯇꯣꯃꯥꯜꯒꯤ ꯃꯆꯥꯅꯨꯄꯥꯗꯣ, ꯑꯗꯨꯒꯤ ꯂꯨꯍꯣꯡꯕꯗꯣ ꯑꯃꯨꯛꯇ ꯆꯠꯂꯨꯈꯤꯒꯦ꯫ ꯅꯠꯇꯦ ꯅꯪꯕꯨ, ꯁꯅꯥ ꯂꯤꯛꯀ ꯂꯩ ꯂꯥꯛꯄ꯭ꯔꯣ? ꯏꯃꯥ ꯉꯥꯏꯍꯥꯛꯇ ꯁꯤꯔꯨꯒꯦꯅꯦ꯫ ꯏꯃꯥꯒꯤꯗꯤ ꯁꯤꯃꯟꯗꯅ ꯃꯜꯂꯦꯅꯦ꯫" ꯊꯣꯏꯕꯤꯅ, "ꯂꯩꯌꯦ ꯏꯃꯥ, ꯑꯩꯒꯤ ꯂꯩꯕꯁꯤꯗꯤ ꯏꯃꯥꯒꯤꯁꯨ ꯆꯞ ꯃꯥꯟꯅꯩ꯫ ꯏꯃꯥꯅ ꯐꯖꯅ ꯀꯦꯅ ꯆꯠꯈꯤꯕꯁꯦ ꯑꯩꯒꯤꯁꯨ ꯏꯃꯥꯏꯅꯦ꯫ ꯏꯃꯥ, ꯉꯥꯏꯍꯥꯛꯇ ꯂꯩꯕꯤꯔꯝꯃꯣ꯫" ꯏꯕꯦꯇꯣꯝꯕꯤꯅ, "ꯑꯩꯒꯤ ꯏꯃꯧꯁꯦ ꯃꯕꯨꯛꯆꯦꯜꯗꯤ ꯌꯥꯝꯅ ꯐꯕꯖꯥꯠꯅꯤ꯫ ꯁꯤꯗꯤ ꯑꯩꯅ ꯇꯧꯒꯦ ꯈꯜꯂꯤꯕꯁꯤꯡ ꯑꯁꯦ ꯄꯥꯡꯊꯣꯛꯄ ꯌꯥꯔꯅꯤ꯫ ꯏꯃꯥ, ꯁꯦ, ꯑꯩꯉꯣꯟꯗ ꯂꯩꯌꯦ, ꯑꯩ ꯁꯤꯕꯤꯔꯛꯑꯒꯦ꯫" "ꯍꯣꯏ, ꯍꯣꯏ, ꯍꯣꯏ, ꯁꯤꯔꯛꯑꯣ, ꯁꯤꯔꯛꯑꯣ꯫" "ꯌꯥꯝ ꯄꯛꯆꯔꯦ ꯏꯃꯥꯗ꯫" ꯃꯁꯤꯒꯤ ꯃꯇꯨꯡ ꯊꯣꯏꯕꯤꯒꯤ ꯁꯅꯥ ꯂꯤꯛ ꯄꯨꯝꯅꯃꯛ ꯑꯃꯨꯛ ꯍꯟꯅ ꯄꯤꯔꯛꯈꯤꯗ꯭ꯔꯦ꯫ ꯊꯣꯏꯕꯤꯅ ꯊꯧꯗꯣꯛ ꯋꯥꯊꯣꯛ ꯊꯣꯛꯄ ꯃꯇꯝꯗ ꯁꯤꯔꯨꯒꯦ ꯍꯥꯏꯔꯕ ꯐꯥꯎꯕ ꯄꯤꯒꯦ ꯄꯤꯒꯦ ꯍꯥꯏꯗꯨꯅ ꯑꯗꯨꯝ ꯄꯤꯈꯤꯗ꯭ꯔꯦ꯫ ꯑꯁꯨꯝ ꯇꯧꯗꯨꯅ ꯊꯣꯏꯕꯤꯅ ꯂꯨꯍꯣꯡꯂꯛꯄꯗ ꯃꯌꯥꯝꯅ ꯄꯨꯅꯔꯤꯕ ꯑꯋꯨꯟꯄꯣꯠꯇꯒꯤ ꯍꯦꯟꯗꯣꯛ ꯄꯥꯊꯣꯛꯅ ꯄꯨꯅꯔꯛꯄꯅꯤ꯫ ꯂꯧ, ꯐꯥꯝ, ꯁꯅꯥ ꯂꯤꯛ ꯈꯨꯗꯤꯡꯃꯛ ꯁꯨꯅ ꯑꯃꯠꯇ ꯋꯥꯠꯇꯅ ꯄꯨꯗꯨꯅ ꯂꯥꯛꯈꯤꯕꯅꯤ꯫ ꯑꯗꯨꯕꯨ ꯃꯔꯥꯏꯕꯛꯅ ꯊꯤꯔꯤꯁꯨ ꯅꯣꯡꯃ ꯅꯣꯡꯃꯒꯤ ꯃꯅꯦꯝꯄꯣꯛꯇꯕꯤꯅ ꯂꯧꯊꯣꯛꯄꯤꯕꯗ ꯅꯣꯡꯃ ꯅꯣꯡꯃꯒꯤ ꯃꯨꯠꯊꯕ ꯍꯧꯔꯛꯂꯝꯃꯤ꯫ ꯊꯣꯏꯕꯤꯗꯤ ꯏꯄꯪ ꯄꯪꯖꯕꯅ ꯀꯔꯤꯁꯨ ꯍꯥꯏꯔꯝꯗꯦ꯫ ꯃꯥꯒꯤ ꯃꯄꯨꯔꯣꯏꯕ ꯊꯝꯕꯧꯁꯨ ꯍꯥꯟꯅꯗꯒꯤ ꯀꯦꯊꯣꯛꯅ ꯌꯣꯛꯂꯛꯄꯅ ꯊꯕꯛ ꯀꯔꯤꯁꯨ ꯍꯩꯔꯝꯗꯦ꯫ ꯑꯗꯨꯅ ꯃꯈꯣꯏ ꯅꯣꯡꯃ ꯅꯣꯡꯃꯒꯤ ꯃꯨꯠꯊꯔꯛꯈꯤ꯫ ꯏꯕꯦꯇꯣꯝꯕꯤꯅ, "ꯍꯥꯏ, ꯕꯦꯝꯃ, ꯊꯣꯏꯕꯤ, ꯏꯃꯥ ꯉꯁꯤꯗꯤ ꯋꯥ ꯑꯃ ꯍꯥꯏꯒꯦꯗꯣ꯫ ꯌꯦꯡꯉꯣꯏ, ꯅꯅꯥꯎꯁꯤꯡ ꯑꯁꯤꯁꯨ ꯆꯥꯎꯔꯕꯅꯤꯅ ꯅꯪ ꯕꯥꯖꯤꯅ ꯌꯨꯝꯒ ꯀꯣꯟꯅꯕ ꯐꯥꯝ ꯑꯃ ꯂꯩꯔꯕꯅꯤ꯫ ꯑꯗꯨꯗ ꯅꯈꯣꯏ ꯂꯩꯔꯨꯔꯣ꯫ ꯍꯧꯖꯤꯛ ꯂꯩꯔꯤꯕ ꯌꯨꯝ ꯑꯁꯤꯗꯤ ꯄꯤꯛꯄꯅꯤꯅ ꯂꯩꯐꯝꯒ ꯈꯪꯗꯦ꯫ ꯑꯗꯨꯒ ꯑꯃꯅꯅꯦ, ꯀꯔꯤꯒꯨꯝꯕ ꯅꯈꯣꯏꯅ ꯌꯨꯝꯁꯤꯗꯒꯤ ꯍꯦꯛ ꯈꯣꯡ ꯊꯥꯡꯗꯣꯛꯇꯨꯅ ꯆꯠꯈꯤꯕꯗꯩꯗꯤ ꯌꯨꯝꯁꯤꯗꯅꯦ ꯀꯔꯤꯃꯠꯇ ꯅꯤꯔꯛꯄ ꯌꯥꯔꯣꯏ꯫ ꯅꯈꯣꯏꯅ ꯉꯝꯅꯕ ꯍꯣꯠꯅꯒꯗꯕꯅꯤ꯫" "ꯍꯣꯏ ꯏꯃꯥ, ꯑꯩ ꯃꯉꯣꯟꯗꯁꯨ ꯑꯃꯨꯛꯇ ꯍꯧꯗꯣꯛꯈꯤꯒꯦ꯫" "ꯍꯧꯕꯨꯗꯤ ꯍꯧꯗꯣꯛꯎ꯫ ꯑꯗꯨꯗ ꯃꯥꯅ ꯌꯥꯔꯛꯄ ꯌꯥꯔꯛꯇꯕ ꯑꯗꯨ ꯇꯥꯕꯒꯤ ꯃꯊꯧ ꯇꯥꯗꯦ ꯑꯩꯉꯣꯟꯗ꯫" ꯑꯗꯨꯝꯅ ꯊꯝꯕꯧ ꯑꯃꯗꯤ ꯊꯣꯏꯕꯤ ꯃꯈꯣꯏꯅꯤ ꯇꯣꯉꯥꯟꯅ ꯂꯩꯍꯜꯂꯝꯃꯤ꯫ ꯃꯈꯣꯏꯒꯤ ꯂꯩꯖꯔꯝꯕ ꯂꯟ-ꯊꯨꯝ ꯄꯨꯝꯅꯃꯛ ꯇꯨꯝꯈ꯭ꯔꯦ, ꯃꯥꯡꯈ꯭ꯔꯦ꯫ ꯂꯣꯏꯈ꯭ꯔꯕ ꯃꯇꯨꯡꯁꯤꯗ, ꯀꯔꯤꯁꯨ ꯂꯩꯇ꯭ꯔꯕ ꯃꯇꯝꯁꯤꯗ ꯍꯤꯡꯗꯕꯗꯤ ꯌꯥꯗꯕꯅꯤꯅ ꯍꯤꯡꯅꯕ ꯊꯣꯏꯕꯤꯅ ꯑꯐꯪ ꯑꯐꯪꯕ ꯊꯕꯛ ꯏꯪꯈꯥꯡ ꯁꯨꯗꯨꯅ ꯂꯩꯔꯝꯃꯤ꯫ ꯃꯇꯝꯒꯤ ꯃꯇꯨꯡ ꯏꯟꯅ ꯊꯣꯏꯕꯤꯁꯨ ꯃꯃꯤꯠꯇ ꯃꯆꯥ ꯑꯅꯤ ꯐꯪꯖꯔꯝꯃꯤ꯫ ꯃꯆꯥꯁꯤꯡ ꯑꯃꯗꯤ ꯃꯄꯨꯔꯣꯏꯕꯕꯨ ꯊꯥꯛꯅꯕ ꯍꯣꯠꯅꯕꯗ ꯃꯄꯨꯝ ꯊꯤꯠꯄ ꯃꯈꯩ ꯋꯥꯕ ꯍꯥꯏꯕꯗꯨ ꯑꯣꯏꯔꯝꯃꯤ꯫ ꯏꯀꯥꯏ ꯏꯀꯤ ꯊꯥꯗꯣꯛꯇꯨꯅ ꯊꯕꯛ ꯑꯃꯕꯨ ꯂꯩꯔꯕꯗꯤ ꯍꯦꯛꯇ ꯁꯨꯔꯝꯃꯤ꯫ ꯃꯁꯤꯒꯤ ꯃꯊꯛꯇ ꯂꯩꯇ ꯂꯥꯏꯔꯕꯅ ꯍꯦꯜꯂꯛꯇꯨꯅ ꯊꯝꯕꯧꯅ ꯊꯣꯏꯕꯤꯗ ꯃꯥꯒꯤ ꯁꯦꯜ ꯋꯥꯠꯍꯜꯂꯦ ꯍꯥꯏꯗꯨꯅ ꯅꯨꯡꯇꯤꯒꯤ ꯃꯥꯒꯤ ꯅꯨꯄꯤꯗ ꯑꯣꯠ ꯅꯩꯕ ꯍꯧꯔꯛꯂꯝꯃꯤ꯫ ꯑꯗꯨꯕꯨ ꯅꯨꯄꯤ ꯑꯣꯏꯕꯤꯒꯤ ꯃꯄꯣꯛꯇ ꯄꯣꯛꯂꯨꯕꯅ, ꯏꯁꯣꯔꯅ ꯊꯧꯅꯥ ꯂꯤꯡꯖꯦꯜ ꯍꯥꯞꯄꯤꯔꯛꯇꯨꯅ ꯄꯣꯛꯄꯤꯔꯛꯄꯅ ꯑꯋꯥꯕ ꯀꯌꯥ ꯈꯥꯡꯂꯝꯃꯤ꯫ ꯊꯝꯕꯧꯅ, "ꯍꯥꯏ, ꯇꯥꯔꯤꯕ꯭ꯔꯥ ꯃꯃꯥ? ꯀꯗꯥꯏ? ꯉꯁꯤꯒꯤ ꯑꯩꯒꯤ ꯁꯦꯜ ꯄꯤꯔꯣ꯫ ꯑꯩ ꯉꯁꯤꯗꯤ ꯏꯃꯥꯟꯅꯕꯁꯤꯡꯒ ꯄꯨꯜꯂꯨꯒꯦ꯫ ꯑꯩꯁꯦ ꯅꯪ ꯂꯧꯔꯨꯕꯗꯒꯤ ꯑꯩꯒꯤ ꯅꯨꯡꯁꯤꯅꯈ꯭ꯔꯕꯤ ꯅꯨꯄꯤꯗꯨꯁꯨ ꯀꯥꯏꯅꯔꯦꯗꯅ꯫ ꯅꯪꯕꯨ ꯏꯃꯥꯅ ꯌꯥꯝꯅ ꯄꯥꯝꯅ ꯂꯧꯍꯟꯈꯤꯕꯅꯤ꯫ ꯑꯗꯨꯕꯨ ꯍꯧꯖꯤꯛꯇꯤ ꯏꯕꯥꯅꯤꯃꯛ ꯏꯟꯊꯣꯛꯄꯤꯔꯦꯗꯅ꯫" ꯊꯣꯏꯕꯤꯅ, "ꯀꯩꯅꯣ ꯃꯣꯏ ꯕꯥꯆꯤꯅ ꯇꯥꯛꯄꯤꯔꯤꯕꯁꯤꯕꯣ? ꯑꯩꯁꯨ ꯑꯩꯒꯤ ꯅꯨꯡꯁꯤꯅꯖꯕ ꯂꯩ꯫ ꯑꯗꯨꯕꯨ ꯑꯩ ꯈꯨꯗꯤꯡꯃꯛ ꯀꯠꯊꯣꯛꯂꯝꯂꯒ ꯅꯇꯨꯡ ꯏꯜꯂꯛꯈꯤꯕꯅꯤ꯫ ꯍꯧꯖꯤꯛꯄꯨ ꯃꯗꯨꯕꯨ ꯀꯠꯊꯣꯛꯇꯨꯅ ꯉꯥꯡ ꯂꯩꯔꯤꯕ ꯌꯥꯔꯤꯕ꯭ꯔꯣ?" ꯊꯝꯕꯧꯅ, "ꯑꯗꯨ ꯉꯥꯡꯍꯟꯅꯤꯡꯗ꯭ꯔꯗꯤ ꯀꯗꯥꯏ? ꯑꯩꯒꯤ ꯁꯦꯜ ꯄꯤꯔꯛꯑꯣ꯫" "ꯀꯔꯤꯅꯣ? ꯑꯁ, ꯅꯣꯡꯉꯥꯜꯂꯛꯄꯒ ꯁꯦꯜ ꯍꯥꯏꯔꯤꯁꯤꯕꯣ? ꯑꯩ ꯉꯁꯤꯒꯤ ꯊꯕꯛ ꯑꯃꯗ ꯆꯠꯇ꯭ꯔꯤꯌꯦ꯫" "ꯅꯪ ꯄꯤꯔꯔꯣꯏ? ꯐꯔꯦ, ꯐꯔꯦ꯫ ꯑꯗꯨ ꯑꯣꯏꯕ ꯇꯥꯔꯕꯗꯤ ꯌꯨꯝꯁꯤꯗꯒꯤ ꯄꯣꯠ ꯑꯃ ꯄꯨꯕ ꯇꯥꯔꯦꯗꯅ꯫" "ꯑꯁ, ꯀꯩꯅꯣ ꯇꯧꯕꯤꯔꯤꯕꯁꯤꯕꯣ? ꯅꯨꯃꯤꯠ ꯈꯨꯗꯤꯡꯒꯤ ꯄꯣꯠ ꯆꯩꯁꯤꯡꯁꯤ ꯍꯣꯟꯕꯗ ꯑꯃꯠꯇ ꯂꯩꯇ꯭ꯔꯦ ꯍꯥꯏꯕ꯫ ꯑꯩꯒꯤ ꯂꯥꯏꯕꯛꯁꯤꯗꯤꯕꯀꯣ, ꯑꯣꯟꯊꯣꯛꯄꯒꯤ ꯂꯥꯏꯕꯛ ꯍꯥꯏꯕꯗꯨꯅꯤ꯫ ꯀꯔꯤꯅꯨꯡꯒꯤ ꯌꯨꯝ ꯄꯥꯜꯂꯨꯕꯅꯣ ꯍꯥꯏꯕꯗꯣ ꯍꯦꯛ ꯌꯧꯏ꯫ ꯍꯣ, ꯂꯩꯁꯥꯕꯤ ꯁꯥ, ꯅꯣꯏꯅꯦ, ꯍꯌꯦꯡ ꯅꯌꯨꯝ ꯄꯥꯜꯂꯝꯗꯥꯏꯗ ꯅꯪꯅ ꯂꯩꯒꯗꯧꯔꯤꯕ ꯅꯨꯄꯥꯗꯣ ꯃꯤꯅ ꯐꯩ ꯍꯥꯏꯔꯕꯁꯨ ꯅꯁꯥꯒ ꯃꯨꯟꯅ ꯈꯪꯅꯔꯒ ꯃꯒꯨꯟ ꯈꯪꯅꯔꯕ ꯃꯇꯨꯡꯗ ꯂꯩꯖꯍꯧꯀꯣ꯫ ꯑꯩꯅ ꯍꯧꯖꯤꯛ ꯋꯥꯔꯤꯕꯁꯦ ꯑꯗꯨ ꯌꯦꯡꯍꯧꯗꯕꯒꯤꯅꯤ꯫" ꯊꯣꯏꯕꯤ ꯑꯁꯤ ꯍꯥꯏꯔꯗꯨꯅ ꯃꯊꯟꯇ ꯇꯛꯁꯤ ꯁꯣꯟꯖꯩ꯫ ꯊꯝꯕꯧ ꯌꯨꯝꯗꯒꯤ ꯕꯥꯔꯇꯤꯟ ꯑꯃ ꯄꯨꯗꯨꯅ ꯆꯠꯈꯤꯔꯝꯃꯤ꯫ ꯊꯣꯏꯕꯤ ꯃꯊ꯭ꯋꯥꯏ ꯁꯣꯛꯄ ꯍꯥꯏꯕꯗꯨ ꯑꯣꯏꯔꯝꯃꯤ꯫ ꯅꯥꯀꯜ ꯑꯃꯔꯣꯝꯗꯅ ꯏꯕꯦꯇꯣꯝꯕꯤ ꯑꯃꯗꯤ ꯆꯥꯎꯔꯦꯜ ꯃꯃꯧꯒꯤ ꯃꯆꯥꯒ ꯂꯩꯇꯕꯗꯒꯤ ꯋꯥꯈꯜ ꯁꯥꯟꯇꯤ ꯑꯣꯏꯔꯦ ꯈꯟꯗꯨꯅ ꯅꯨꯡꯉꯥꯏꯅ ꯃꯈꯣꯏꯒꯤ ꯃꯆꯥ ꯑꯅꯤ ꯑꯗꯨꯒ ꯍꯔꯥꯎ ꯍꯔꯥꯎ ꯂꯩꯃꯤꯟꯅꯔꯝꯃꯤ꯫ ꯊꯣꯏꯕꯤꯒꯤ ꯃꯔꯜ ꯃꯊꯨꯝ ꯃꯌꯥꯝ ꯑꯗꯨꯅ ꯃꯆꯥ ꯑꯅꯤ ꯑꯗꯨꯕꯨ ꯁꯦꯝꯂꯝꯃꯤ꯫ ꯃꯈꯣꯏ ꯏꯃꯨꯡ ꯑꯅꯤ ꯑꯗꯨ ꯏꯕꯦꯇꯣꯝꯕꯤꯅ ꯆꯪꯂꯛꯀꯅꯨ ꯍꯥꯏꯕꯗꯒꯤ ꯆꯪꯍꯜꯂꯝꯗꯦ꯫ ꯑꯗꯨꯕꯨ ꯆꯥꯎꯔꯦꯜꯗꯤ ꯊꯝꯕꯧꯕꯨ ꯃꯃꯤꯠꯇ ꯑꯍꯥꯟꯕ ꯎꯈꯤꯕ ꯃꯆꯥ ꯑꯣꯏꯈꯤꯕꯅ ꯂꯣꯟꯅ ꯂꯣꯟꯅ ꯏꯕꯦꯇꯣꯝꯕꯤ ꯎꯍꯟꯗꯅ ꯊꯝꯕꯧ ꯑꯃꯗꯤ ꯃꯃꯧ ꯑꯃꯁꯨꯡ ꯃꯁꯨꯁꯤꯡ ꯑꯗꯨ ꯎꯅꯕ ꯆꯠꯂꯝꯃꯤ꯫ ꯃꯁꯨꯁꯤꯡ ꯑꯗꯨꯒꯤ ꯉꯥꯃꯣꯛꯁꯨ ꯄꯨꯗꯨꯅ ꯃꯤꯀꯨꯞ ꯈꯔꯗ ꯑꯣꯏꯔꯕꯁꯨ ꯍꯔꯥꯎꯅ ꯂꯩꯃꯤꯟꯅꯖꯔꯝꯃꯤ꯫ ꯌꯨꯝꯒꯤ ꯅꯨꯄꯤꯅ ꯑꯐꯕ ꯅꯨꯄꯤ ꯑꯃ ꯑꯣꯏꯔꯕꯗꯤ ꯃꯈꯥ ꯇꯥꯕ ꯃꯆꯥ ꯃꯅꯥꯎ ꯃꯃꯧꯁꯤꯡꯕꯨꯁꯨ ꯅꯨꯡꯁꯤꯅ ꯂꯣꯏꯅꯗꯨꯅ ꯅꯨꯡꯁꯤꯅꯅ ꯂꯩꯃꯤꯟꯅꯕ ꯉꯝꯃꯤ꯫ ꯑꯗꯨꯕꯨ ꯌꯨꯝꯒꯤ ꯌꯨꯝꯕꯨꯔꯦꯝꯕꯤꯅ ꯐꯠꯇ꯭ꯔꯕꯗꯤ ꯈꯨꯗꯤꯡꯃꯛꯇ ꯐꯠꯇꯕ ꯑꯣꯏꯔꯛꯏ꯫ ꯏꯃꯨꯡ ꯑꯗꯨ ꯀꯥꯡꯈꯣꯡ ꯆꯥꯏꯗꯨꯅ ꯏꯃꯨꯡ ꯃꯍꯤ ꯂꯥꯡꯏ꯫ ꯑꯗꯨꯅ ꯌꯨꯝ ꯑꯃ ꯄꯥꯟꯕ ꯃꯇꯝꯗ ꯑꯐꯕ ꯅꯨꯄꯤ, ꯋꯥꯈꯜ ꯇꯥꯕꯤ, ꯂꯤꯆꯠ ꯆꯨꯝꯕꯤ ꯅꯨꯄꯤ ꯍꯥꯏꯕꯁꯤ ꯌꯥꯝꯅ ꯃꯔꯨ ꯑꯣꯏ꯫ ꯑꯐꯕ ꯅꯨꯄꯤ ꯑꯃꯅ ꯏꯃꯨꯡ ꯑꯗꯨꯕꯨ ꯆꯤꯡꯈꯠꯄ ꯉꯝꯃꯤ ꯑꯃꯗꯤ ꯐꯠꯇꯕ ꯅꯨꯄꯤ ꯑꯃꯅ ꯏꯃꯨꯡ ꯑꯗꯨꯕꯨ ꯅꯣꯔꯣꯛꯀꯤ ꯂꯝꯕꯤꯗ ꯆꯤꯡꯊꯕ ꯉꯝꯃꯤ꯫ ꯑꯗꯨꯅ ꯃꯤꯑꯣꯏꯕꯅ ꯑꯐꯕ ꯊꯕꯛ ꯇꯧꯔꯕꯗꯤ ꯈꯨꯗꯤꯡꯃꯛꯇ ꯑꯐꯕ ꯑꯣꯏꯕ ꯍꯥꯏꯕꯁꯤ ꯃꯁꯥꯅ ꯇꯥꯕꯅꯤ꯫ ꯏꯕꯦꯇꯣꯝꯕꯤꯅ ꯐꯠꯇꯕꯗꯒꯤ ꯉꯁꯤꯗꯤ ꯑꯃꯠꯇ ꯑꯣꯏꯒꯗꯕ ꯏꯃꯨꯡ ꯑꯗꯨ ꯇꯣꯈꯥꯏ ꯇꯣꯈꯥꯏ ꯇꯥꯕ ꯏꯃꯨꯡ ꯍꯥꯏꯕ ꯑꯣꯏꯈꯤꯔꯝꯃꯤ꯫